ꯍꯟꯗꯛꯇ ꯂꯣꯏꯁꯤꯟꯈꯤꯕ ꯃꯦꯘꯥꯂꯌꯥꯒꯤ ꯃꯤꯈꯜꯗ BJPꯒꯤ MLA ꯃꯁꯤꯡ ꯌꯥꯝꯅ ꯀꯥꯔꯛꯄ ꯉꯝꯈꯤꯗ꯭ꯔꯕ ꯑꯗꯨꯒꯤ ꯃꯇꯥꯡꯗ ꯄꯥꯔꯇꯤ ꯑꯁꯤꯅ ꯀꯨꯞꯅ ꯌꯦꯡꯁꯤꯟꯕꯒ ꯂꯣꯏꯅꯅ ꯄꯣꯁꯠꯃꯣꯔꯇꯦꯝ ꯏꯟꯚꯦꯁꯇꯤꯒꯦꯁꯟ ꯑꯃ ꯆꯠꯊꯔꯒꯅꯤ ꯍꯥꯏꯅ BJPꯒꯤ ꯅꯦꯁꯅꯦꯜ ꯖꯦꯅꯔꯦꯜ ꯁꯦꯀ꯭ꯔꯦꯇꯔꯤꯅ ꯍꯥꯏꯈ꯭ꯔꯦ꯫ ꯉꯔꯥꯡ ꯁꯤꯂꯣꯡꯗ ꯄꯥꯎꯃꯤꯁꯤꯡꯒ ꯎꯅꯕ ꯑꯃꯗ ꯃꯦꯘꯥꯂꯌꯥꯗ ꯄꯥꯔꯇꯤ ꯑꯁꯤ ꯃꯇꯧ ꯀꯔꯝꯅ ꯑꯃꯗꯤ ꯀꯔꯤꯒꯤꯗꯃꯛ ꯃꯄꯥꯡꯒꯜ ꯀꯜꯍꯟꯒꯗꯧꯔꯤꯕꯅꯣ ꯑꯃꯨꯛ ꯍꯟꯅ ꯌꯦꯡꯁꯤꯟꯕ ꯃꯊꯧ ꯇꯥꯔꯤ꯫ ꯍꯟꯗꯛꯀꯤ ꯃꯤꯈꯜꯒꯤ ꯑꯗꯨꯒꯤ ꯃꯇꯥꯡꯗ ꯃꯤꯌꯥꯝꯅ ꯄꯤꯔꯛꯄ ꯃꯦꯟꯗꯦꯠ ꯑꯗꯨꯗ ꯄꯥꯔꯇꯤ ꯑꯁꯤꯅ ꯌꯥꯖꯩ꯫ ꯍꯧꯈꯤꯕ ꯆꯍꯤ ꯏꯪ 2018ꯗꯒꯤ ꯍꯧꯅ ꯃꯦꯘꯥꯂꯌꯥꯗ BJPꯒꯤ ꯁꯄꯣꯔꯠ ꯐꯪꯕ ꯍꯧꯔꯛꯂꯤ꯫ BJPꯒꯤ ꯑꯣꯏꯕ ꯊꯕꯛ ꯊꯧꯔꯝ ꯀꯌꯥꯗ ꯃꯤꯌꯥꯝꯅ ꯃꯁꯤꯡ ꯌꯥꯝꯅ ꯇꯤꯟꯗꯨꯅ BJPꯕꯨ ꯁꯄꯣꯔꯠ ꯇꯧꯔꯤ꯫ ꯃꯁꯤꯅ ꯇꯥꯛꯄꯗꯤ ꯃꯤꯌꯥꯝꯅ BJPꯕꯨ ꯁꯧꯒꯠꯂꯤ ꯇꯥꯛꯄꯅꯤ꯫ ꯋꯥꯍꯪ ꯑꯃꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁꯤꯈꯤꯕ ꯃꯔꯥꯜ ꯑꯃꯗ ꯃꯦꯘꯥꯂꯌꯥ ꯑꯁꯤ ꯈ꯭ꯋꯥꯏꯗꯒꯤ ꯁꯦꯟꯖꯥ ꯊꯨꯝꯖꯥ ꯇꯧꯕ ꯁ꯭ꯇꯦꯠ ꯑꯃꯅꯤ ꯍꯥꯏꯔꯤꯕꯁꯤꯒꯤ ꯃꯇꯥꯡꯗ ꯔꯤꯇꯨꯔꯥꯖ ꯁꯤꯟꯍꯥꯅ ꯍꯧꯖꯤꯛꯇꯤ ꯃꯤꯈꯜ ꯑꯁꯤ ꯂꯣꯏꯈ꯭ꯔꯦ, ꯍꯧꯖꯤꯛꯇꯤ ꯃꯦꯘꯥꯂꯌꯥꯗ ꯑꯆꯦꯠꯄ ꯂꯩꯉꯥꯛ ꯑꯃ ꯂꯩꯍꯟꯅꯕ ꯍꯣꯠꯅꯒꯗꯕꯅꯤ꯫ ꯃꯦꯘꯥꯂꯌꯥ ꯑꯁꯤ ꯆꯥꯎꯈꯠ ꯊꯧꯔꯥꯡꯗ ꯌꯥꯝꯅ ꯁꯦꯝꯒꯠꯀꯗꯕ ꯂꯩꯔꯤ꯫ ꯁ꯭ꯇꯦꯠ ꯑꯁꯤꯒꯤ ꯁꯦꯜꯒꯤ ꯐꯤꯕꯝ ꯐꯠꯇ꯭ꯔꯤ꯫ ꯃꯔꯝ ꯑꯁꯤꯅ ꯁꯦꯟꯇꯔ ꯑꯃꯗꯤ ꯁ꯭ꯇꯦꯠ ꯑꯅꯤꯅ ꯄꯨꯟꯅ ꯆꯠꯃꯤꯟꯅꯗꯨꯅ ꯃꯦꯘꯥꯂꯌꯥ ꯃꯤꯌꯥꯝꯒꯤ ꯑꯋꯥꯠ ꯑꯄꯥꯁꯤꯡ ꯑꯁꯤ ꯃꯦꯟꯁꯤꯟꯅꯕ ꯍꯣꯠꯅꯕꯒꯤ ꯃꯇꯝ ꯌꯧꯔꯦ ꯍꯥꯏꯈꯤ꯫ Elections are over. It is time for us to ensure the best possible stable government for the state of Meghalaya. Meghalaya has a lot of developmental challenges. It has state finance is in challenge. It is for central government and state government to come together to find solutions for the people of Meghalaya, to work for the benefit and development of the people of Meghalaya. And that is our current priority, and that should be the priority of all constructive parties in Meghalaya.